ꯆꯦꯅꯦꯜ ꯁꯤꯅ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯀꯣꯔꯤꯒꯤ ꯈꯨꯖꯥꯏ ꯍꯥꯏꯕ ꯋꯥꯔꯤꯗꯨꯒꯤ ꯑꯅꯤꯁꯨꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯈꯣꯏ ꯑꯅꯤ ꯑꯁꯤ ꯅꯣꯡꯃ ꯅꯣꯡꯃꯒꯤ ꯂꯩꯀꯥꯏ ꯆꯠꯊꯣꯔꯛꯄꯅ ꯈꯨꯡꯒꯪ ꯑꯃ ꯌꯧꯔꯛꯈꯤ꯫ ꯃꯈꯣꯏ ꯑꯅꯤꯁꯤ ꯍꯧꯖꯤꯛꯇꯤ ꯉꯥꯡꯕ ꯁꯛꯄ ꯌꯥꯝꯅ ꯍꯩꯔꯛꯂꯤ꯫ ꯃꯈꯣꯏꯅ ꯉꯥꯡꯕ ꯈꯨꯝꯕ ꯄꯨꯝꯅꯃꯛ ꯌꯥꯝꯅ ꯅꯣꯛꯅꯤꯡꯕ ꯄꯣꯛꯂꯝꯃꯤ꯫ ꯃꯤꯁꯤꯡ ꯑꯗꯨꯅꯁꯨ ꯃꯤ ꯑꯃꯅ ꯄꯨꯔꯒ ꯃꯤ ꯑꯃꯅ ꯇꯣꯡꯗꯨꯅ ꯂꯝꯕꯤ ꯇꯥꯛꯇꯨꯅ ꯆꯠꯂꯤꯕ ꯃꯈꯣꯏ ꯑꯅꯤꯕꯨ ꯉꯥꯡꯅꯅꯤꯡꯕ ꯁꯛꯅꯅꯤꯡꯕ ꯑꯣꯏꯔꯝꯃꯤ꯫ ꯃꯈꯣꯏꯅ ꯉꯥꯡꯊꯣꯔꯛꯄ ꯈꯨꯗꯤꯡꯃꯛ ꯌꯥꯝꯅ ꯅꯣꯛꯅꯤꯡꯕ ꯐꯥꯎꯔꯝꯃꯤ꯫ ꯑꯗꯨꯅ ꯂꯩꯁꯥꯕꯤꯁꯤꯡꯅ ꯃꯄꯨꯡ ꯑꯣꯏꯅ ꯃꯈꯣꯏꯒ ꯉꯥꯡꯅꯩ ꯁꯛꯅꯩ꯫ ꯂꯩꯁꯥꯕꯤꯁꯤꯡ ꯑꯗꯨꯅ ꯍꯥꯏꯔꯛꯈꯤ, "ꯍꯣ ꯇꯥꯗ, ꯅꯈꯣꯏ ꯑꯅꯤꯕꯨ ꯑꯃꯠꯇ ꯑꯣꯏꯅ ꯄꯨꯟꯁꯤꯟꯗꯨꯅ ꯆꯠꯂꯕꯅꯤꯅ ꯏꯅꯝꯕ ꯊꯤꯕꯗꯤ ꯑꯃꯠꯇ ꯊꯤꯒꯗ꯭ꯔꯥ ꯅꯠꯇ꯭ꯔꯒ ꯑꯅꯤ ꯁꯨꯅ ꯊꯤꯒꯗ꯭ꯔꯥ ꯍꯥꯏꯅ ꯐꯥꯒꯤ ꯇꯧꯏ?" ꯃꯈꯣꯏ ꯑꯅꯤꯅ ꯈꯨꯝꯃꯤ, "ꯏꯕꯦꯝꯃ ꯈꯣꯏ, ꯅꯈꯣꯏꯅꯗꯤ ꯅꯕꯨꯡꯅꯤ ꯈꯟꯗꯨꯅ ꯍꯪꯂꯤ꯫ ꯑꯩꯈꯣꯏꯒ ꯊꯦꯡꯅꯕ ꯂꯩꯁꯥꯕꯤꯁꯤꯡꯅ ꯑꯩꯈꯣꯏ ꯑꯅꯤꯗ ꯂꯩꯒꯦ ꯂꯩꯒꯦ ꯍꯦꯛꯇ ꯍꯥꯏ꯫ ꯃꯗꯨꯗ ꯑꯩꯈꯣꯏꯅ ꯌꯥꯗꯦ ꯍꯥꯏꯔꯛꯈꯤ." ꯂꯩꯁꯥꯕꯤꯁꯤꯡ ꯑꯗꯨꯅ ꯀꯔꯤ ꯃꯔꯝ ꯂꯩꯗꯨꯅ ꯏꯕꯨꯡ ꯑꯅꯤꯅ ꯌꯥꯗ꯭ꯔꯤꯕꯅꯣ ꯍꯪꯂꯛꯈꯤ꯫ "ꯃꯔꯝ ꯑꯁꯤ ꯈꯪꯂꯕꯗꯤ ꯅꯈꯣꯏꯁꯨ ꯀꯜꯂꯛꯄ ꯄꯣꯛꯀꯅꯤ ꯍꯥꯏꯗꯣꯛꯅꯤꯡꯗꯦꯗ" ꯍꯥꯏꯔꯛꯈꯤ꯫ ꯃꯈꯣꯏꯒꯤ ꯃꯑꯣꯡ ꯑꯗꯨꯗ ꯉꯥꯡꯊꯣꯛꯂꯤꯕ ꯋꯥꯍꯩ ꯑꯗꯨ ꯇꯥꯔꯒ ꯂꯩꯁꯥꯕꯤꯁꯤꯡ ꯑꯗꯨꯅ ꯏꯕꯨꯡ ꯑꯅꯤꯅ ꯅꯆꯟ ꯑꯣꯏꯕꯤ ꯑꯩꯈꯣꯏꯗ ꯀꯔꯤꯒꯤ ꯇꯥꯛꯊꯣꯛꯅꯤꯡꯗ꯭ꯔꯤꯕꯅꯣ ꯍꯪꯂꯛꯈꯤ꯫ "ꯏꯕꯦꯝꯃ ꯈꯣꯏ, ꯅꯈꯣꯏꯅꯗꯤ ꯈꯪꯗ꯭ꯔꯕ, ꯂꯩꯕꯥꯛ ꯑꯁꯤꯗ ꯄꯥꯜꯂꯤꯕ ꯅꯤꯡꯊꯧꯒꯤ ꯃꯆꯥꯅꯨꯄꯤ ꯑꯅꯤꯈꯛ ꯂꯩꯔꯤꯕꯗꯨꯅ ꯃꯈꯣꯏꯒꯤ ꯕꯣꯔ ꯑꯣꯏꯗꯨꯅ ꯈꯣꯡꯅ ꯆꯠꯂꯤꯕ ꯑꯁꯤꯅ ꯅꯤꯡꯊꯧ ꯑꯣꯏꯍꯜꯂꯒ ꯑꯩꯅ ꯖꯣꯕ꯭ꯔꯥꯖ ꯑꯣꯏꯍꯟꯒꯅꯤ ꯍꯥꯏꯗꯨꯅ ꯑꯩꯈꯣꯏ ꯑꯅꯤꯕు ꯐꯥꯅꯕ ꯃꯤ ꯊꯥꯗꯣꯛꯏ ꯍꯥꯏꯕꯗꯨꯗ ꯑꯩꯈꯣꯏ ꯑꯅꯤꯁꯤ ꯃꯈꯣꯏꯅ ꯐꯥꯕ ꯉꯝꯗꯅꯕ ꯍꯥꯏꯗꯨꯅ ꯑꯩꯕꯨ ꯄꯨꯔꯤꯕ ꯑꯁꯤꯅ ꯃꯃꯤꯠ ꯇꯥꯡꯕ ꯁꯥꯔꯤꯕꯅꯤ꯫ ꯑꯗꯨꯒ ꯑꯩꯅ ꯈꯣꯡ ꯇꯦꯛꯄ ꯁꯥꯗꯨꯅ ꯑꯩꯈꯣই ꯑꯅꯤꯒꯤ ꯍꯛꯆꯥꯡ ꯑꯁꯤ ꯑꯃꯠꯇ ꯑꯣꯏꯅ ꯄꯨꯟꯁꯤꯟꯗꯨꯅ ꯆꯠꯂꯤꯕꯅꯤ꯫ ꯅꯠꯇ꯭ꯔꯕꯗꯤ ꯁꯣꯏꯗꯅ ꯅꯤꯡꯊꯧ ꯃꯅꯥꯏꯅ ꯐꯥꯗꯨꯅ ꯑꯩꯈꯣꯏ ꯑꯅꯤꯕꯨ ꯑꯃꯅ ꯅꯤꯡꯊꯧ ꯑꯣꯏꯔꯒ ꯑꯃꯅ ꯖꯣꯕ꯭ꯔꯥꯖ ꯑꯣꯏꯕꯗꯨ ꯄꯥꯝꯗꯕꯗꯒꯤ ꯑꯩꯈꯣꯏ ꯑꯅꯤ ꯂꯣꯠꯇꯨꯅ ꯆꯠꯂꯤꯕꯅꯤ꯫ ꯍꯥꯏꯔꯤꯕ ꯋꯥꯐꯝ ꯑꯁꯤ ꯅꯈꯣꯏ ꯀꯅꯥ ꯑꯃꯠꯇ ꯈꯪꯍꯟꯕ ꯌꯥꯗꯕꯅꯤ꯫ ꯏꯆꯟꯁꯤꯡꯅ ꯅꯊꯋꯥꯏ ꯋꯥꯅ ꯍꯪꯕ ꯑꯗꯨꯗ ꯇꯥꯛꯊꯣꯛꯂꯕꯅꯤ" ꯍꯥꯏꯅ ꯈꯨꯝꯃꯤ꯫ ꯃꯗꯨꯗ ꯂꯩꯁꯥꯕꯤꯁꯤꯡ ꯑꯗꯨꯅ ꯀꯔꯤꯒꯤꯅꯣ ꯇꯥꯗ ꯈꯣꯏꯅ ꯅꯤꯡꯊꯧꯒꯤ ꯃꯆꯥꯅꯨꯄꯤ ꯄꯥꯝꯗ꯭ꯔꯤꯕꯗꯤ ꯍꯪꯂꯛꯈꯤ꯫ ꯃꯈꯣꯏ ꯑꯅꯤꯅ "ꯃꯗꯨꯗꯅꯤꯅꯦ ꯑꯩꯈꯣꯏꯅ ꯂꯣꯠꯂꯤꯕꯁꯤ, ꯃꯈꯣꯏꯒꯤ ꯃꯆꯥꯅꯨꯄꯤ ꯑꯅꯤꯗꯨꯅꯤꯅꯦ ꯂꯩꯕꯥꯛꯅ ꯉꯥꯡꯅꯔꯤꯕ ꯃꯀꯣꯛ ꯆꯥꯕꯤꯅꯤ ꯍꯥꯏꯔꯤꯕꯁꯤ ꯅꯈꯣꯏꯗꯤ ꯇꯥꯗ꯭ꯔꯤꯕꯣꯏꯔꯦ" ꯍꯦꯛ ꯍꯥꯏꯔꯛꯈꯤ꯫ ꯑꯗꯨꯅ ꯑꯩꯈꯣꯏ ꯑꯅꯤꯅ ꯍꯌꯦꯡ ꯃꯈꯣꯏ ꯑꯅꯤꯅ ꯃꯌꯨꯝ ꯄꯥꯟꯈ꯭ꯔꯕ ꯃꯇꯨꯡꯗ ꯃꯤꯠ ꯎꯗꯕ ꯑꯁꯤꯁꯨ ꯎꯔꯁꯤ, ꯈꯣꯡ ꯇꯦꯛꯂꯤꯕ ꯑꯁꯤꯁꯨ ꯈꯣꯡ ꯇꯦꯛꯄ ꯐꯔꯁꯤ꯫ ꯍꯧꯖꯤꯛꯇꯤ ꯃꯈꯣꯏꯅ ꯃꯌꯨꯝ ꯄꯥꯟꯗ꯭ꯔꯤꯕ ꯐꯥꯎꯕ ꯑꯩꯈꯣꯏ ꯑꯅꯤꯒꯤ ꯍꯛꯆꯥꯡ ꯑꯁꯤ ꯄꯨꯟꯁꯤꯟꯗꯨꯅ ꯆꯠꯄ ꯉꯝꯍꯟꯕꯤꯌꯨ꯫ ꯃꯈꯣꯏꯅ ꯃꯌꯨꯝ ꯄꯥꯟꯈ꯭ꯔꯕꯗ ꯃꯤꯠ ꯑꯃꯨꯛ ꯎꯍꯟꯕꯤꯌꯨ, ꯈꯣꯡ ꯇꯦꯛꯄꯁꯨ ꯐꯍꯟꯕꯤꯌꯨ ꯍꯥꯏꯅ ꯑꯩꯈꯣꯏ ꯂꯥꯏ ꯅꯤꯡꯖꯕꯗ ꯂꯥꯏ ꯑꯗꯨꯅ ꯂꯥꯛꯄꯤꯗꯨꯅ ꯅꯈꯣꯏꯅ ꯄꯥꯝꯕꯗꯨ ꯐꯪꯖꯔꯣ ꯍꯥꯏꯅ ꯕꯣꯔ ꯄꯤꯕꯗꯒꯤ ꯍꯧꯖꯤꯛ ꯑꯩꯈꯣꯏꯅ ꯑꯣꯏꯔꯤꯕ ꯐꯤꯕꯝ ꯑꯁꯤ ꯑꯣꯏꯔꯤꯕꯅꯤ ꯍꯥꯏꯔꯛꯈꯤ꯫ ꯃꯈꯣꯏꯒꯤ ꯋꯥꯗꯨ ꯇꯥꯔꯒ ꯂꯩꯁꯥꯕꯤꯁꯤꯡ ꯑꯗꯨꯅ ꯊꯥꯖꯔꯗꯨꯅ "ꯏꯕꯨꯡꯁꯤꯡ, ꯉꯁꯤꯗꯤ ꯆꯥꯛ ꯑꯁꯤꯗ ꯆꯥꯕꯤꯔꯣ" ꯍꯥꯏꯗꯨꯅ ꯃꯈꯣꯏꯅ ꯂꯥꯡꯖꯗꯨꯅ ꯄꯤꯖꯩ꯫ ꯑꯁꯨꯝ ꯇꯧꯅ ꯈꯨꯡꯒꯪꯗ ꯆꯠꯂꯛꯄꯗ ꯅꯤꯡꯊꯧꯅ ꯂꯩꯕ ꯂꯝ ꯑꯗꯨ ꯌꯧꯔꯕꯗ ꯃꯈꯣꯏ ꯑꯅꯤꯅ ꯑꯁꯨꯝꯅ ꯈꯨꯡꯒꯪꯗ ꯍꯥꯏꯔꯝꯕ ꯋꯥꯐꯝ ꯑꯗꯨꯅ ꯂꯩꯕꯥꯛꯇ ꯁꯟꯗꯣꯛꯈꯤꯗꯨꯅ ꯔꯥꯖꯀꯨꯃꯥꯔꯤ ꯑꯅꯤꯗꯨꯕꯨ ꯅꯤꯡꯊꯧ ꯃꯆꯥꯁꯤꯡꯅ ꯀꯅꯥ ꯑꯃꯠꯇ ꯍꯟꯅ ꯌꯦꯡꯕꯤꯈꯤꯗ꯭ꯔꯦ꯫ ꯅꯤꯡꯊꯧꯒꯤ ꯃꯆꯥ ꯏꯕꯦꯝꯃ ꯑꯅꯤ ꯂꯩꯔꯤꯕꯗꯨ ꯃꯀꯣꯛ ꯆꯥꯕꯤꯅꯤ ꯑꯁꯨꯝꯅ ꯇꯨꯃꯤꯟ ꯇꯨꯃꯤꯟ ꯉꯥꯡꯅꯈꯤꯕꯅ ꯂꯩꯕꯥꯛ ꯁꯤꯟꯕ ꯊꯨꯡꯈ꯭ꯔꯦ꯫ ꯂꯩꯕꯥꯛ ꯑꯗꯨꯗ ꯂꯩꯕ ꯃꯤꯑꯣꯏ ꯑꯃꯠꯇꯅ ꯃꯈꯣꯏ ꯑꯅꯤꯕꯨ ꯍꯟꯅ ꯌꯦꯡꯕꯤꯗ꯭ꯔꯕꯗ ꯅꯣꯡꯃꯗꯤ ꯔꯥꯖꯀꯨꯃꯥꯔꯤ ꯑꯅꯤꯁꯤꯒ ꯃꯈꯣꯏ ꯑꯅꯤꯁꯤꯒ ꯍꯦꯛ ꯊꯦꯡꯅꯔꯦ꯫ ꯔꯥꯖꯀꯨꯃꯥꯔꯤ ꯑꯅꯤꯗꯨꯅ ꯃꯈꯣꯏ ꯑꯅꯤꯒꯤ ꯃꯇꯧ ꯌꯦꯡꯕ ꯉꯝꯗꯕꯗꯒꯤ ꯍꯥꯏꯔꯛꯈꯤ, "ꯆꯠꯂꯤꯕ ꯃꯍꯥꯁꯣꯏ ꯑꯅꯤꯕꯨ ꯀꯗꯥꯏ ꯌꯧꯅ ꯆꯠꯄꯤꯒꯗꯧꯔꯤꯕꯅꯣ? ꯀꯔꯤ ꯊꯕꯛ ꯂꯩꯕꯒꯦ ꯍꯪꯖꯔꯛꯈꯤ꯫ ꯌꯦꯡꯕꯗ ꯌꯥꯝꯅ ꯅꯨꯡꯉꯥꯏꯈꯤꯗ꯭ꯔꯦ꯫ ꯅꯤꯄꯥ ꯑꯃꯅ ꯄꯨꯗꯨꯅ ꯆꯠꯂꯤꯕ ꯑꯗꯨꯒ ꯑꯃꯅ ꯃꯤꯠ ꯎꯗꯕꯁꯨ ꯃꯥꯜꯂꯤ, ꯑꯗꯨꯒ ꯑꯃꯅ ꯈꯣꯡ ꯇꯦꯛꯄꯁꯨ ꯃꯥꯜꯂꯤ, ꯀꯔꯝꯅ ꯑꯣꯏꯈ꯭ꯔꯤꯕꯅꯣ ꯍꯪꯖꯔꯛꯈꯤ꯫ "ꯏꯕꯦꯝꯃ ꯈꯣꯏ, ꯑꯩꯈꯣꯏ ꯑꯅꯤꯁꯤ ꯑꯍꯥꯟꯕꯗ ꯃꯤꯠ ꯎꯔꯝꯃꯤ, ꯏꯈꯣꯡ ꯇꯦꯛꯂꯝꯗꯦ꯫ ꯏꯄꯥ ꯏꯃꯥꯅ ꯂꯨꯅ ꯆꯥꯅ ꯇꯧꯖꯗꯨꯅ ꯊꯝꯕꯤꯔꯛꯄꯅꯤ꯫ ꯑꯗꯨꯕꯨ ꯅꯣꯡꯃ ꯃꯐꯝ ꯏꯈꯪ ꯈꯪꯍꯧꯗꯅ
निंगथौ मनाइने हाइबनि पा खरा लागलगा असुम हाइरखी नाखोय अनिमक जोधपुरी कौब देश अदुदा पानबा निंगथौ अदुगी मजाय बेमानिदु नाखोय अनिना लौदुना अमना निंगथौ ओइदुना लेरगा अमना जुब्राज ओइदुना पानमिनौ हाइरबदा अइखोय अनिना नानाय अइखोयदि लाइरबा कना लेजद्रबा मिसकनी हाइरिबा वफम अदु याजबा ngamloi अइखोयगी इतिक इपा नति हाइरुबदगी लागलेबा निंगथौगी मनाय सिंग अदुना अइखोय अनिबु अमना इमिद असिदा फुजिन बिरमदुना इमिद तांगले अदुगा मरुब असिबुना मखोय मयाम संगदुना फारगा मखोंग असि थुदेक पिरमले अइखोय थवाई नुंगाइमन खिदबना हाइरिबा लेबा अदुदा चतुना राजकुमारी अनिदुबु उनजरगा मखोयना थारकपा मनायना तौरंबनी अदुना मखोय अनिबु अइखोयना ओइरिबा फिबम असि यंगहल्लगा सिंहनगे तौजबनी इबेमानिना हाइरिबा मिनुंगसि खंगदबि राजकुमारी अनिदुबु खंगबिरबदी अमुक्ता ताकपियु अइखोयना ओइरिबा फिबम असि यंगहल्लगा मखोयगी थमोइदु पेनबीबा ओइरबदी अइखोय अनिमक करिमता हाइदना लाक्सगी अइखोयना वारिबा सिददी मखोय अनिगी मफमदा यंगंदुना मतिक चादबा अइखोयबु करिगी मनाय थरक्तुना अमुक वहालिबनो हंगजगी अदुगा हौजिक्ति अइखोय अनिमक सुबा नोंबा ngamdana लैदुना आफंग आफंग चादुना पुंसि असि लेलिबसि यंगहल्लगा मखोयगी नुंगसि हैत्रबा थमोय सिंगदु पेनब्रा हाइना मुक्तंग हाइजरमगे तौबनी हाइरखी मखोय अनिदुगी वादु ताबदा राजकुमारी अनिदु यामना मपुनी नुंगसिरमी मखोयना खल्ली इपा निंगथौना अइखोय अनिगी बोर ओइनबा थिरुसो हाइदुना मनाय खरा थाखिबदुना सोइदना तौरंबा ओइरगनी इपा निंगथौना सिनखिबदी मतिक चाबनि पा यंगदुना पुरउ हाइखिबनी मखोय अनिसि मतिक मथौना लैबा मी ओइरंबा तारे अदुना मखोयना हाइबदुदा मखोय अनिना यादबदगी सोइदना थबक असि तौरंबा ओइरमलगनी मखोयना खलखी निपा असिदी यामना कनबा थौबा ओइगनी नुमित चुप्पा मागा चावबा मानबा निपा असिबु पुदुना चली अदुना हंगदुना येंगलगे खंदुना हंगलखी नाखोय अनिगी मनुंगदा कनाना निंगथौ ओइनिंगी कनाना जोब्रास ओइनिंगी मखोय अनिना खुमजरखी इबेमानी हौजिकपु अइखोयगी ओइरिबा मवोंग असिदा कनानाबु निंगथौगी मजाइबी अमा सिंगना याबिरकदगी निंगथौ ओइबा पामजदी जोब्रास ओइबा पामजदी हाइरुबगी इमित तांगहन बिरमले खोंगसु थुदेक पिरमले हौजि अमुक पामी हाइरुरबदी सोइदना थवाई मांगबा ताबनी हाइरखी राजकुमारी अनिदुना करिगुंबा ओइदबा याद्रे हाइउ हाइरकलबदी कनाना निंगथौ ओइगदोरिबनो असेंबदु खंगदोलगा राजकुमारी सिंगे लैफम ताकजगी हाइरखी मदुदा खोंगतेकपा अदुना निंगथौ ओइबा तारबदी अइबु पुदुना चलिबा मराइबक थीरबा ममित उहनबिद्रबाइगी नुंगसिरबा मरुप इताव असिदा निंगथौ ओहेंजनंगी हाइरखी वादु खंगलबा मतुंगदा राजकुमारी अहल अदुना ममित उद्रबनी पासी आइगी इपुरोइबा ओइरगनी खनखी मनाव नुपी अदुना सु खोंगतेकपा अदुबु मागी मपुरोइबा सोइदना ओइरगनी खंजखी मखोय अनिना मपा निंगथौदा थोखरिबा पुमनमक हंगतजरबदा मपा निंगथौना ओनथोकपा थबक हाइबदुनी आइने इनाय कांगलुप कांगलुप थाखिबसिंग अदुना सोइदना थबक असि तौरंबा ओइरगनी खंदुना मखोय अनिदु हायेंगी नुमिता कोनुंग असिदा लाकदबनी हाइरखी राजकुमारी अनी अदुना यामना हराउना मखोय अनिदा पाव अदु तमजरे मखोय अनी करिसु थौसादना खोंगतेकपा अदुबु पुरदुना कोनुंगदा लाक्ले निंगथौना वरम पुमनमक हंगलबदा मखोय अनिना राजकुमारी सिंगदा हाइखिबा अदुगा सब मानना खुमजरे निंगथौ अदुना करिनो तौरिबा मवोंग असिबु खंदुना लैखी महाकना हाइरखी नाखोय अनिमक कोनुंग असिदा मतम खरादंग माइबसिंगना लायेंगहंदुना लैरसि नाखोयगी सोइख्रिबसिंग असि फाब्रा येंगसि हाइना हाइखी राजकुमारी अनिदुना मखोय मखोयगिनी हाइरिबा मितांगबा खोंगतेकपा अनिदु लाइफम चाफम निंगथीना सेमलदुना पिजा पिथक तौरदुना मखोय अनी यामना नुंगाइना कोनुंगदा लैरे नोंगमदी लाइबाक असिदा बोंदा लैबा सामु लामसासिंग पुमनमक ngawraktuna laiba adugi prajasing pumnamak chathoknaba ngamnadana leirabada ningthauna lanmi tengol thajinduna makoibu
ꯇꯥꯛꯊꯣꯛꯈꯤꯅꯕ ꯍꯣꯠꯅꯕꯗ ꯀꯔꯤꯁꯨ ꯎꯄꯥꯏ ꯂꯩꯇ꯭ꯔꯕꯗ ꯅꯤꯡꯊꯧ ꯑꯗꯨꯒꯤ ꯄꯨꯛꯅꯤꯡ ꯌꯥꯝꯅ ꯋꯥꯖꯔꯝꯃꯤ꯫ ꯃꯈꯣꯏ ꯑꯅꯤꯅ ꯄ꯭ꯔꯖꯥꯁꯤꯡꯅ ꯉꯥꯡꯅꯔꯤꯕꯗꯨ ꯇꯥꯏ꯫ ꯃꯗꯨꯗ ꯃꯤꯇꯥꯡꯕ ꯑꯗꯨꯅ ꯃꯥꯒꯤ ꯃꯔꯨꯞ ꯌꯦꯡꯂꯗꯨꯅ ꯍꯥꯏꯔꯛꯈꯤ, "ꯃꯔꯨꯞ, ꯀꯣꯅꯨꯡ ꯑꯁꯤꯗ ꯁꯨꯝ ꯂꯩꯔꯝꯒꯦ ꯍꯥꯏꯕ꯭ꯔꯥ? ꯅꯠꯇ꯭ꯔꯒ ꯑꯩꯒ ꯄꯨꯟꯅ ꯆꯠꯃꯤꯟꯅꯁꯤ ꯍꯥꯏꯕ꯭ꯔꯥ? ꯁꯥꯃꯨꯁꯤꯡ ꯑꯁꯤ ꯂꯥꯞꯅ ꯇꯥꯟꯊꯣꯛꯈꯤꯗ꯭ꯔꯕꯗꯤ ꯂꯩꯕꯥꯛ ꯑꯁꯤ ꯃꯥꯡꯕ ꯇꯥꯔꯦ꯫ ꯂꯩꯕꯥꯛ ꯑꯁꯤꯒꯤ ꯅꯤꯡꯊꯧ ꯑꯁꯤꯁꯨ ꯃꯁꯤꯒꯤ ꯃꯔꯝꯅ ꯑꯋꯥꯕ ꯑꯣꯏꯔꯒꯅꯤ" ꯍꯥꯏꯔꯛꯈꯤ꯫ ꯃꯤꯇꯥꯡꯕꯒꯤ ꯋꯥꯗꯨ ꯇꯥꯔꯒ ꯈꯣꯡꯇꯦꯛꯄꯅ, "ꯀꯔꯤ ꯋꯥꯕꯨ ꯀꯧꯕꯒꯦ ꯃꯔꯨꯞ? ꯅꯪꯅ ꯆꯠꯄ ꯃꯐꯝꯗ ꯑꯩꯁꯨ ꯆꯠꯀꯅꯤ꯫ ꯅꯍꯥꯛ ꯅꯊꯟꯇ ꯃꯇꯧ ꯀꯔꯝꯅ ꯁꯥꯃꯨ ꯇꯥꯟꯒꯗꯧꯔꯤꯕꯅꯣ?" ꯍꯥꯏꯔꯛꯈꯤ꯫ "ꯍꯌꯦꯡ ꯑꯁꯤ ꯅꯤꯡꯊꯧ ꯃꯅꯥꯏꯁꯤꯡꯒ ꯂꯣꯏꯅꯅ ꯑꯩꯈꯣꯏ ꯑꯅꯤ ꯁꯥꯃꯨ ꯃꯌꯥꯝ ꯂꯩꯐꯝ ꯑꯗꯨꯗ ꯊꯤꯜꯍꯜꯂꯁꯤ꯫ ꯑꯗꯨꯒ ꯆꯥꯅ ꯊꯛꯅꯕ ꯈꯔꯁꯨ ꯄꯨꯔꯁꯤ꯫ ꯃꯇꯝ ꯈꯔ ꯂꯩꯗꯨꯅ ꯁꯥꯃꯨꯁꯤꯡ ꯉꯥꯛꯂꯨꯁꯤ" ꯍꯥꯏꯅ ꯋꯥ ꯈꯟꯅꯕꯗꯨ ꯅꯤꯡꯊꯧ ꯑꯗꯨꯅ ꯇꯥꯔꯒ, "ꯏꯕꯨꯡꯉꯣ ꯑꯅꯤ, ꯅꯈꯣꯏ ꯑꯅꯤꯅ ꯉꯥꯡꯅꯔꯤꯕ ꯑꯗꯨꯕꯨ ꯅꯈꯣꯏꯕꯨ ꯁꯥꯃꯨ ꯉꯥꯛꯄ ꯉꯝꯕ ꯌꯥꯎꯔꯤꯕ꯭ꯔꯥ?" ꯍꯪꯂꯛꯈꯤ꯫ ꯅꯤꯡꯊꯧꯒꯤ ꯋꯥꯗꯨ ꯇꯥꯔꯒ ꯃꯤꯇꯥꯡꯕ ꯑꯗꯨꯅ, "ꯂꯩꯅꯤꯡꯊꯧ ꯏꯕꯨꯡꯉꯣ, ꯅꯅꯥꯏ ꯑꯩꯈꯣꯏꯕꯨ ꯁꯥꯃꯨꯅ ꯂꯩꯔꯤꯕ ꯃꯐꯝ ꯑꯗꯨꯗ ꯂꯥꯟꯃꯤꯁꯤꯡꯅ ꯄꯨꯔꯒ ꯊꯝꯍꯟꯕꯤꯌꯨ꯫ ꯆꯥꯅ ꯊꯛꯅꯕꯗꯤ ꯂꯥꯟꯃꯤꯁꯤꯡꯅ ꯅꯣꯡꯃ ꯅꯣꯡꯃꯒꯤ ꯊꯣꯡꯕ ꯊꯥꯛꯄ ꯂꯣꯏꯔꯒ ꯄꯨꯍꯟꯕꯤꯔꯛꯎ꯫ ꯅꯅꯥꯏ ꯑꯩꯈꯣꯏꯅ ꯊꯣꯡꯕ ꯊꯥꯛꯄ ꯉꯝꯂꯣꯏꯗꯕꯅ" ꯍꯥꯏꯔꯛꯈꯤ꯫ ꯃꯈꯣꯏꯒꯤ ꯋꯥꯗꯨ ꯇꯥꯔꯒ ꯅꯤꯡꯊꯧ ꯑꯗꯨꯅ ꯈꯜꯂꯤ, "ꯌꯥꯝꯈ꯭ꯔꯕ ꯁꯥꯃꯨꯁꯤꯡ ꯑꯗꯨꯕꯨ ꯃꯈꯣꯏ ꯃꯃꯤꯠ ꯎꯗꯕ ꯃꯈꯣꯡ ꯇꯦꯛꯄ ꯑꯅꯤꯁꯤꯅ ꯇꯥꯟꯒꯅꯤ ꯍꯥꯏꯔꯤꯕꯁꯤꯅꯗꯤ ꯃꯈꯣꯏ ꯑꯅꯤ ꯑꯁꯤ ꯑꯔꯥꯏꯕ ꯃꯤꯗꯤ ꯅꯠꯇꯦ꯫ ꯃꯔꯝ ꯑꯗꯨꯅ ꯑꯩꯒꯤ ꯏꯅꯥꯏꯁꯤꯡꯅ ꯔꯥꯖꯀꯨꯃꯥꯔꯤ ꯂꯧꯔꯒ ꯅꯤꯡꯊꯧ ꯑꯣꯏꯌꯨ ꯍꯥꯏꯕꯗ ꯌꯥꯗꯕꯗꯒꯤ ꯃꯈꯣꯏꯅ ꯃꯃꯤꯠ ꯃꯈꯣꯡ ꯊꯨꯗꯦꯛꯇꯨꯅ ꯊꯅꯝꯗꯨꯅ ꯉꯁꯤꯗꯤ ꯀꯌꯥꯗ ꯑꯋꯥꯕ ꯐꯤꯕꯝ ꯑꯁꯤ ꯑꯣꯏꯅ ꯎꯔꯦ ꯈꯟꯖꯈꯤ꯫ ꯃꯤꯠ ꯎꯗꯕ ꯑꯗꯨꯅ ꯁꯥꯃꯨ ꯇꯥꯟꯒꯅꯤ ꯍꯥꯏꯕ ꯑꯗꯨꯗ ꯔꯥꯖꯀꯨꯃꯥꯔꯤ ꯑꯍꯟ ꯑꯗꯨꯅ ꯅꯨꯡꯁꯥ ꯊꯤꯅ ꯃꯕꯨꯡꯉꯣꯒꯤ ꯅꯥꯛꯇ ꯆꯪꯁꯤꯜꯂꯛꯇꯨꯅ ꯍꯪꯖꯔꯛꯈꯤ, "ꯏꯕꯨꯡꯉꯣꯅ ꯃꯇꯧ ꯀꯔꯝꯅ ꯃꯤꯠꯁꯨ ꯎꯕꯤꯗꯅ ꯁꯥꯃꯨ ꯇꯥꯟꯕ ꯂꯦꯡꯕꯤꯒꯗꯧꯔꯤꯕꯅꯣ?" ꯔꯥꯖꯀꯨꯃꯥꯔꯤꯒꯤ ꯋꯥꯗꯨ ꯇꯥꯔꯒ ꯃꯤꯠ ꯎꯗꯕ ꯑꯗꯨꯅ ꯍꯥꯏꯔꯛꯈꯤ, "ꯏꯕꯦꯝꯃ, ꯑꯩꯍꯥꯛ ꯁꯥꯃꯨ ꯃꯌꯥꯝꯗꯨ ꯂꯥꯏꯕꯛ ꯌꯦꯡꯗꯨꯅ ꯑꯎꯕ ꯃꯔꯨꯞꯅ ꯂꯥꯛꯏ ꯂꯥꯛꯇꯦ ꯇꯥꯛꯄꯤꯗꯨꯅ ꯃꯈꯣꯏꯕꯨ ꯇꯥꯟꯊꯣꯛꯆꯔꯨꯈꯤꯒꯦ꯫ ꯅꯠꯇ꯭ꯔꯕꯗꯤ ꯅꯤꯡꯊꯧꯒꯤ ꯄꯨꯛꯅꯤꯡ ꯌꯥꯝꯅ ꯅꯨꯡꯉꯥꯏꯈ꯭ꯔꯔꯣꯏ꯫ ꯑꯩꯈꯣꯏ ꯃꯇꯝ ꯈꯔ ꯁꯥꯃꯨꯁꯤꯡꯅ ꯂꯩꯔꯤꯕ ꯃꯐꯝ ꯑꯗꯨꯗ ꯂꯩꯔꯒꯦ꯫ ꯑꯩꯈꯣꯏꯅ ꯊꯣꯡ ꯊꯥꯛꯄꯗꯤ ꯈꯨꯗꯣꯡ ꯆꯥꯔꯣꯏꯗꯕꯅ ꯀꯣꯅꯨꯡꯗꯒꯤ ꯑꯊꯣꯡꯕ ꯑꯣꯏꯅ ꯁꯒꯣꯜ ꯇꯣꯡꯕ ꯅꯅꯥꯏꯁꯤꯡꯗ ꯊꯤꯜꯍꯟꯕꯤꯔꯛꯎ꯫ ꯑꯩꯍꯥꯛ ꯁꯥꯃꯨꯁꯤꯡꯗꯨ ꯂꯣꯏꯅ ꯇꯥꯟꯊꯣꯛꯇ꯭ꯔꯤꯕ ꯐꯥꯎꯕ ꯃꯇꯝ ꯈꯔ ꯃꯐꯝ ꯑꯗꯨꯗ ꯂꯩꯒꯅꯤ꯫ ꯑꯩꯅ ꯂꯥꯛꯄ ꯃꯇꯝꯗ ꯑꯩꯈꯣꯏ ꯑꯅꯤꯅ ꯇꯣꯡꯅꯅꯕ ꯁꯥꯃꯨ ꯑꯅꯤꯈꯛꯇꯤ ꯄꯨꯔꯛꯀꯅꯤ" ꯍꯥꯏꯔꯛꯈꯤ꯫ ꯃꯗꯨ ꯇꯥꯕꯗ ꯔꯥꯖꯀꯨꯃꯥꯔꯤ ꯑꯍꯟ ꯑꯗꯨꯒꯤ ꯄꯨꯛꯅꯤꯡ ꯌꯥꯝꯅ ꯍꯔꯥꯎꯖꯈꯤ꯫ ꯃꯈꯣꯏ ꯑꯅꯤ ꯑꯗꯨ ꯑꯍꯤꯡ ꯂꯩꯕꯗ ꯅꯨꯡꯉꯥꯏꯅꯅꯕ ꯐꯤꯔꯣꯜ ꯃꯇꯤꯛ ꯆꯥꯅ ꯁꯒꯣꯜ ꯇꯣꯡꯕ ꯂꯥꯟꯃꯤꯁꯤꯡꯅ ꯄꯨꯔꯗꯨꯅ ꯃꯃꯥꯡꯉꯩꯗ ꯁꯔꯥꯕ ꯀꯧꯕ ꯃꯨꯅꯤ ꯑꯗꯨꯅ ꯂꯥꯏ ꯅꯤꯡꯗꯨꯅ ꯀꯣꯔꯤꯒꯤ ꯈꯨꯖꯥꯏ ꯑꯣꯟꯈꯤꯕ ꯃꯐꯝ ꯑꯗꯨꯗ ꯃꯈꯣꯏ ꯑꯅꯤꯗꯨ ꯊꯝꯕꯤꯔꯦ꯫ ꯀꯣꯔꯤꯒꯤ ꯈꯨꯖꯥꯏ ꯑꯗꯨ ꯂꯩꯁꯧ ꯁꯧꯒꯠꯇꯨꯅ ꯂꯩꯈꯤꯕꯗꯒꯤ ꯀꯅꯥꯃꯠꯇ ꯊꯦꯡꯅꯈꯤꯗꯦ꯫ ꯑꯗꯨꯕꯨ ꯂꯥꯏꯒꯤ ꯅꯣꯡꯗꯝꯅ ꯁꯥꯃꯨ ꯃꯌꯥꯝ ꯑꯗꯨꯅ ꯂꯥꯛꯄꯗ ꯄꯨꯡ ꯃꯆꯥ ꯑꯗꯨ ꯅꯦꯛꯈꯥꯏꯗꯨꯅ ꯈꯨꯖꯥꯏ ꯑꯗꯨ ꯏꯀꯣꯛ ꯀꯣꯛꯅ ꯇꯥꯗꯨꯅ ꯂꯩꯕꯥꯛꯅ ꯌꯣꯝꯁꯤꯟꯗꯨꯅ ꯂꯩ꯫ ꯃꯈꯣꯏ ꯑꯅꯤ ꯃꯐꯝ ꯑꯗꯨꯗ ꯂꯩꯔꯗꯨꯅ ꯅꯤꯡꯊꯧ ꯃꯅꯥꯏꯁꯤꯡꯅ ꯗꯝꯕꯨꯔ ꯈꯟꯕꯤꯗꯨꯅ ꯃꯈꯣꯏꯒꯤ ꯑꯍꯤꯡ ꯂꯩꯅꯅꯕ ꯐꯤꯔꯣꯜꯁꯤꯡ ꯃꯇꯤꯛ ꯆꯥꯅ ꯊꯝꯕꯤꯔꯝꯂꯒ ꯃꯈꯣꯏ ꯍꯟꯈ꯭ꯔꯦ꯫ ꯃꯃꯤꯠ ꯎꯗꯕ ꯅꯤꯄꯥ ꯑꯁꯤꯒꯤ ꯃꯃꯤꯡꯅ ꯂꯩꯈꯝ ꯀꯧꯏ꯫ ꯃꯍꯥꯛꯅ ꯐꯝꯂꯤꯕꯗꯨ ꯀꯔꯤꯒꯨꯝꯕ ꯄꯣꯠ ꯑꯃꯅ ꯑꯁꯨꯝ ꯏꯟꯈꯠꯂꯛꯄꯒꯨꯝ ꯇꯧꯏ꯫ ꯃꯗꯨꯗ ꯃꯍꯥꯛꯅ ꯃꯥꯗꯨꯅ ꯌꯦꯡꯕꯗ ꯈꯨꯖꯥꯏ ꯑꯗꯨ ꯊꯦꯡꯅꯔꯦ꯫ ꯃꯍꯥꯛ ꯌꯥꯝꯅ ꯅꯨꯡꯉꯥꯏꯔꯦ꯫ ꯃꯥꯒꯤ ꯃꯃꯪꯗ ꯏꯁꯣꯔ ꯑꯃ ꯂꯥꯛꯇꯨꯅ ꯇꯥꯛꯂꯝꯃꯤ, "ꯅꯍꯥꯛ ꯁꯥꯃꯨ ꯇꯥꯟꯕ ꯂꯥꯛꯎ꯫ ꯃꯐꯝ ꯑꯗꯨꯗ ꯅꯪꯕꯨ ꯃꯇꯝ ꯀꯨꯏꯅ ꯉꯥꯏꯗꯨꯅ ꯂꯩꯔꯕ ꯄꯣꯠꯁꯛ ꯑꯃ ꯊꯦꯡꯅꯒꯅꯤ꯫ ꯃꯗꯨ ꯅꯪꯒꯤ ꯅꯄꯨꯟꯁꯤꯒꯤ ꯑꯣꯏꯒꯗꯕ ꯄꯣꯠꯅꯤ꯫ ꯃꯗꯨꯕꯨ ꯅꯪꯅ ꯂꯨꯅ ꯇꯧꯖꯧ꯫ ꯃꯍꯥꯛ ꯊꯦꯡꯅꯕꯒ ꯅꯪꯒꯤ ꯃꯤꯠ ꯑꯗꯨꯁꯨ ꯎꯔꯒꯅꯤ꯫ ꯑꯗꯨꯒ ꯅꯪꯒꯤ ꯃꯔꯨꯞ ꯑꯗꯨꯒꯤ ꯃꯈꯣꯡ ꯇꯦꯛꯄ ꯑꯗꯨꯁꯨ ꯄꯣꯠ ꯑꯗꯨꯗ ꯐꯍꯟꯕꯤꯌꯨ ꯍꯥꯏꯅ ꯅꯤꯖꯧ꯫ ꯑꯗꯨ ꯑꯣꯏꯔꯕꯗꯤ ꯁꯣꯏꯗꯅ ꯅꯪꯒꯤ ꯃꯔꯨꯞ ꯑꯗꯨꯁꯨ ꯃꯈꯣꯡ ꯇꯦꯛꯂꯤꯕ ꯑꯗꯨ ꯐꯔꯒꯅꯤ꯫ ꯅꯍꯥꯛꯅ ꯁꯥꯃꯨ ꯇꯣꯡꯅꯕ ꯐꯥꯒꯦ ꯍꯥꯏꯅ ꯈꯜꯂꯤꯕꯗꯨꯁꯨ ꯁꯥꯃꯨ ꯑꯉꯧꯕ ꯂꯥꯕ ꯑꯃ ꯌꯥꯎꯔꯤꯕꯗꯨ ꯅꯪꯒꯤ ꯑꯣꯏꯔꯣ꯫ ꯑꯗꯨꯒ ꯅꯪꯒꯤ ꯃꯔꯨꯞꯀꯤꯅ ꯁꯥꯃꯨ ꯑꯆꯧꯕ ꯑꯃ ꯌꯥꯎꯔꯤꯕꯗꯨ ꯅꯍꯥꯛꯅ ꯅꯈꯣꯏ ꯑꯅꯤꯃꯛ ꯆꯪꯁꯤꯜꯂꯛꯎ, ꯑꯩ ꯋꯥ ꯍꯥꯏꯒꯦ ꯍꯥꯏꯔꯒ ꯀꯧꯁꯤꯜꯂꯨ꯫ ꯑꯗꯨꯒ ꯃꯈꯣꯏ ꯑꯅꯤꯕꯨ ꯅꯈꯣꯏ ꯑꯅꯤꯒꯤ ꯈꯣꯡꯅꯦꯠ ꯁꯥ ꯑꯣꯏꯔꯒꯦ꯫ ꯃꯌꯥꯝ ꯑꯁꯤ ꯑꯊꯥꯞꯄ ꯃꯐꯝꯗ ꯇꯥꯟꯊꯣꯛꯈ꯭ꯔꯣ ꯍꯥꯏꯌꯨ꯫ ꯑꯗꯨꯅ ꯅꯈꯣꯏ ꯑꯅꯤ ꯁꯥꯃꯨ ꯑꯃꯃꯝ ꯇꯣꯡꯗꯨꯅ ꯑꯃꯅ ꯅꯤꯡꯊꯧ ꯑꯣꯏꯔꯣ꯫
amana Jubraj oiro hairami. Mahak hauzik khujai adu makhutna pairaga kari pono haiduna mamina yengbagi mawongda yengbada mamin animak fajana ugre. Mahakna magi marup khongtekpa adu yenglaga marup nahak singnaganu. Aina pairiba pot asida nangi tekliba khong adu phanbiro haina nathamoi sangna khurumjau hairakhi. Magi marupki wadu taraga khongtekpa aduna mana pairiba aduda nanaigi khongtekpa asi phanbiro haina khurumjarakhi. Maduda tona kauba magi marup adugi tekliba khong adu su pharaduna makhoi ani yamna nungaire. Aduga tona kauba magi marup aduna ngakladuna magi marup mitang badamuna yengladuna marup nahaki napandagi pokpodagi khongtektuna satpa ngamdana leiraklaba aihakni. Aibo amu hana marup na pokpirabani haiduna magi marup laikhamgi nakta sangsilaktuna khurumjakhi. Asubdasu hairakhi marup nangbu nungsiba mapok khudingi nangi nanai oijaba phanganbiu. Ngasi kauba numit asidagi aihak nangonda marup haina kaujararoi. Ngasidagi aihak asi nangi nanai oijarabani. Aduna aihakna tada haina kaujaduna nangi nanau oiba phanganbiduna aina nangi seba tauba phanganbiu. Ibungo nahaki nanaktagi thadokpiganu haijaraga tona kauba khongtekpa adu kapsarakle. Mahakna hairakhi peklingaida aibu pokpi palemi ima aduna aibu pobiduna punsi lelakhi. Chaurakpa matam asidana ibungo nahakna pobiduna nangi nareng banda tonglaga koina salakpa. Laibak thiba nanaibu amuk hana thadoke khanbiraganu. Nahakti aibu amuk hana pokpiriba ipa imani. Ibungo nahakna pamba thabak aduna nanaigi apamba oijagi. Nangi sebada punsi silenjagi. Masimatang ibungo nahakna yabiduna nanaya pangbaibu nangi nanai oina ima matana pokpirakpa nanauni khanbiduna nanaibu loksinbiyo haina khongtekpa tonana mitangba laikhamgi mafamda kapladuna bhakti tawrakle. Magi matawaduda laikhamgi thamoidu khangba ngamdana mamitagi pirang sintharaga hairakhi karigi nangna kaplibano nahak aigi sanaraba marupni. Aikhoi animak thadoknaba yadraba misak ngaktani. Aina nangbu punsi asimagi thadokloi. Nangna aibu nungsibiduna nayamba oige haina niribadu ngasidagi oijaro. Aidi mapok amagi laman singge haiduna mapu mana imit tanghanduna tharakhiba manayamani. Matam pumnamakta aikhoi animak dharma nataba thabak amata tawbu yadi. Aikhoigi ithakta sembiba mapu ama chauna leiri haibasi nahakna khanglabasu aina amu hana hairibasini. Nangna khangadabadi chawba manaraba nahakpu aina numit chuppa ireng banda thongatuna puduna satpada wai haikhidribadu aigi isada awaba ohendribadu mapu magi thaujaldagini. Wadu taraga tona kaubani paduna hangjarakhi. Nahanmuki mapokta nanai khoina kari akaiba tawruduna handaki mapok asida asuk akanba dosa si phanglibano. Maduda laikhamna hairakhi nahanmuki mapokta aikhoi ani asi jamuna turen mapanda lainingduna leibani. Mapok adudasu nahak aigi sebok oiduna laining minakhi. Nongmadi girat sadan basingna saji ema phagadabigi tanarakhi. Saji garba leirabi aduna sianpham khangdrabaduda aikhoi anina leiriba khangpok sang aduda sangsilaktuna khangpok sang manungda laikhri. Aikhoi animak laigi puja tongnabu honaringaida sadan basing sangsilaktuna asomda saji ama siankhibadu kadomna chatkhi uhobra hangle. Aikhoi anina saji adubu kanjaningbadagi ude khangde khumle. Maduda sadan basing aduna thajadabadagi hairakhi. Aikhoi na chinjangni khanduna phage tanarakpani. Saji adubu una ude khangde hairabadi nahak mapok amada namit udabo ina poklo haina sadan baduna sap tawre. Wadu tabada nahakna sauraduna chai pairaga sadan badubu phuge sangsilakpada
ꯑꯩꯈꯣꯏꯅ ꯏꯁꯣꯔꯒꯤ ꯁꯦꯕꯥꯒꯤꯗꯃꯛ ꯁꯦꯝ ꯁꯥꯗꯨꯅ ꯊꯝꯂꯤꯕ ꯄꯣꯠꯁꯤꯡ ꯑꯗꯨꯗ ꯅꯍꯥꯛ ꯈꯨꯗꯤ ꯊꯤꯖꯤꯟꯗꯨꯅ ꯇꯨꯔꯦ꯫ ꯃꯗꯨ ꯎꯔꯒ ꯁꯥꯗꯥꯟꯕ ꯅꯤꯄꯥ ꯑꯗꯨꯅ ꯑꯃꯨꯛ ꯅꯪꯕꯨ ꯌꯦꯡꯂꯒ ꯑꯁꯨꯝꯅ ꯍꯥꯏꯔꯛꯈꯤ, ꯅꯍꯥꯛꯁꯨ ꯑꯩꯅ ꯍꯪꯂꯤꯕ ꯑꯁꯤꯕꯨ ꯃꯤꯅꯝꯗꯨꯅ ꯎꯗꯦ ꯈꯪꯗꯦ ꯍꯥꯏꯔꯕꯅꯤꯅ ꯅꯍꯥꯛꯅ ꯑꯩꯕꯨ ꯐꯨꯒꯦ ꯆꯩꯒꯦ ꯇꯧꯕꯗ ꯅꯥꯟꯊꯨꯗꯨꯅ ꯇꯨꯔꯦ꯫ ꯑꯗꯨꯅ ꯑꯁꯦꯡꯕ ꯎꯗ꯭ꯔꯕꯗꯤ ꯐꯩ, ꯑꯗꯨꯒ ꯃꯤꯅꯝꯕ ꯑꯣꯏꯔꯕꯗꯤ ꯅꯍꯥꯛꯁꯨ ꯍꯌꯦꯡꯃꯨꯛꯀꯤ ꯃꯄꯣꯛꯇ ꯄꯣꯛꯄꯗꯒꯤ ꯅꯈꯣꯡ ꯑꯅꯤꯃꯛ ꯁꯣꯏꯅꯥꯏꯗꯨꯅ ꯆꯠꯄ ꯉꯝꯂꯒꯅꯨ ꯍꯥꯏꯅ ꯁꯥꯞ ꯇꯧꯔꯦ꯫ ꯃꯗꯨ ꯇꯥꯕꯗ ꯑꯩꯈꯣꯏ ꯑꯅꯤ ꯌꯥꯝꯅ ꯊꯃꯣꯏ ꯁꯣꯛꯈꯤ꯫ ꯁꯥꯗꯥꯟꯕꯗꯨꯗꯤ ꯆꯠꯈ꯭ꯔꯦ꯫ ꯃꯍꯥꯛ ꯆꯠꯈ꯭ꯔꯕꯗ ꯑꯩꯈꯣꯏꯅ ꯋꯥꯅ ꯂꯩꯔꯤꯉꯩꯗ ꯁꯥꯖꯤ ꯑꯗꯨ ꯈꯥꯡꯄꯣꯛꯁꯪ ꯑꯗꯨꯗꯒꯤ ꯊꯣꯛꯂꯛꯇꯨꯅ ꯋꯥ ꯉꯥꯡꯂꯛꯈꯤ꯫ ꯅꯈꯣꯏ ꯑꯅꯤꯅ ꯀꯔꯤꯒꯤꯗꯃꯛ ꯋꯥꯔꯤꯕꯅꯣ? ꯅꯈꯣꯏ ꯑꯅꯤꯅ ꯑꯩꯕꯨ ꯅꯤꯡꯖꯔꯤꯕꯗꯨ ꯀꯌꯥ ꯌꯥꯝꯅ ꯑꯩꯕꯨ ꯅꯨꯡꯁꯤꯕꯒꯦ ꯍꯥꯏꯕ ꯑꯩꯅ ꯈꯪꯅꯕꯒꯤꯗꯃꯛ ꯆꯥꯡ ꯇꯧꯕ ꯂꯥꯛꯂꯤꯕꯅꯤ꯫ ꯅꯈꯣꯏ ꯑꯅꯤꯃꯛ ꯑꯩꯕꯨ ꯅꯨꯡꯁꯤꯔꯦ, ꯑꯩꯕꯨ ꯐꯪꯂꯕꯅꯤ꯫ ꯑꯗꯨꯝ ꯑꯣꯏꯅꯃꯛ ꯅꯈꯣꯏ ꯃꯨꯅꯤ ꯂꯥꯏ ꯅꯤꯡꯕ ꯑꯣꯏꯔꯕ ꯅꯈꯣꯏꯅ ꯁꯥꯗꯥꯟꯕꯗ ꯃꯤꯅꯝꯗꯨꯅ ꯎꯗꯦ ꯈꯪꯗꯦ ꯍꯥꯏꯗꯨꯅ ꯑꯩꯕꯨ ꯀꯜꯂꯦ꯫ ꯁꯥꯗꯥꯟꯕꯅ ꯃꯤꯅꯝꯕꯅꯤ ꯈꯪꯗꯨꯅ ꯁꯥꯞ ꯇꯧꯔꯝꯂꯦ꯫ ꯅꯈꯣꯏꯁꯨ ꯖꯤꯕ ꯀꯟꯅꯤꯡꯕꯒꯤ ꯋꯥꯈꯜꯅ ꯁꯥꯞ ꯀꯤꯈꯤꯗ꯭ꯔꯦ꯫ ꯅꯈꯣꯏꯅ ꯈꯟꯈꯤꯕ ꯁꯖꯤ ꯀꯟꯅꯕ ꯃꯈꯣꯏꯅ ꯄꯤꯕ ꯁꯥꯞꯇꯒꯤ ꯍꯦꯟꯅ ꯐꯩ ꯈꯟꯖꯕꯗꯨꯅ ꯃꯨꯅꯤ ꯅꯍꯥꯛꯇꯤ ꯁꯥꯗꯥꯟꯕꯅ ꯄꯤꯈꯤꯕ ꯁꯥꯞ ꯃꯤꯅꯝꯕꯗꯨꯒꯤ ꯃꯍꯩꯅ ꯅꯍꯥꯛ ꯄꯣꯛꯄꯗꯒꯤ ꯅꯨꯃꯤꯠ 2 ꯇꯥꯡꯗꯨꯅ ꯄꯣꯛꯂꯛꯂꯒꯅꯤ꯫ ꯑꯗꯨꯒ ꯁꯦꯕꯣꯛ ꯅꯍꯥꯛꯅ ꯅꯪꯒꯤ ꯒꯨꯔꯨꯒꯤ ꯃꯐꯝꯗ ꯄꯤꯔꯤꯕ ꯁꯥꯗꯥꯟꯕꯒꯤ ꯁꯥꯞ ꯑꯗꯨꯕꯨ ꯇꯥꯔꯒ ꯁꯥꯎꯕꯗꯒꯤ ꯁꯥꯗꯥꯟꯕ ꯅꯤꯄꯥ ꯑꯗꯨꯕꯨ ꯐꯨꯒꯦ ꯈꯟꯗꯨꯅ ꯅꯈꯨꯠꯇ ꯆꯩ ꯄꯥꯏꯔꯒ ꯆꯪꯁꯤꯜꯂꯛꯄꯗ ꯄꯨꯖꯥꯒꯤꯗꯃꯛ ꯊꯝꯂꯤꯕ ꯄꯣꯠꯇ ꯈꯨꯗꯤ ꯊꯤꯖꯤꯟꯗꯨꯅ ꯇꯨꯔꯤ꯫ ꯃꯔꯝ ꯑꯁꯤꯗꯒꯤ ꯅꯍꯥꯛꯁꯨ ꯃꯄꯣꯛ ꯑꯗꯨꯗ ꯅꯈꯣꯡ ꯑꯅꯤꯃꯛ ꯁꯣꯏꯅꯥꯏꯗꯨꯅ ꯆꯠꯄ ꯉꯝꯗꯕ ꯈꯣꯡꯇꯦꯛꯄ ꯑꯣꯏꯅ ꯄꯣꯛꯂꯒꯅꯤ꯫ ꯑꯗꯨꯕꯨ ꯅꯈꯣꯏ ꯑꯅꯤꯗꯤ ꯃꯈꯣꯏꯒꯤ ꯁꯥꯞꯇꯒꯤ ꯖꯤꯕ ꯀꯟꯕꯅ ꯑꯊꯣꯏꯕꯅꯤ ꯈꯟꯈꯤꯕ, ꯑꯆꯨꯝꯕ ꯂꯝꯕꯤ ꯆꯠꯈꯤꯕꯅ ꯃꯈꯣꯏꯅ ꯄꯤꯔꯝꯕ ꯁꯥꯞ ꯑꯗꯨ ꯐꯪꯂꯕꯁꯨ ꯖꯥꯋꯣꯟ ꯃꯇꯝ ꯑꯣꯏꯕ ꯑꯗꯨ ꯐꯥꯎꯕꯗꯪ ꯁꯦꯕꯣꯛ ꯑꯣꯏꯔꯕ ꯅꯍꯥꯛꯅ ꯅꯪꯒꯤ ꯒꯨꯔꯨ ꯑꯣꯏꯔꯕ ꯃꯍꯥꯛꯀꯤ ꯂꯦꯡꯕꯥꯟꯗ ꯇꯣꯡꯗꯨꯅ ꯆꯠꯂꯕ ꯃꯇꯝꯗ ꯁꯥꯔꯥꯕ ꯀꯧꯕ ꯃꯨꯅꯤꯅ ꯑꯩꯕꯨ ꯐꯪꯅꯕ ꯂꯥꯏ ꯅꯤꯡꯗꯨꯅ ꯃꯊ꯭ꯋꯥꯏ ꯑꯗꯨ ꯃꯥꯒꯤ ꯁꯔꯨꯗ ꯅꯞꯇꯨꯅ ꯂꯩꯔꯕ ꯃꯇꯝ ꯑꯗꯨꯗ ꯑꯩꯅ ꯌꯦꯡꯕ ꯉꯝꯗꯗꯨꯅ ꯅꯍꯥꯛ ꯀꯣꯔꯤꯒꯤ ꯈꯨꯖꯥꯏꯒ ꯑꯣꯏꯗꯨꯅ ꯂꯩꯔꯣ꯫ ꯑꯩꯒꯤ ꯏꯅꯥꯏ ꯅꯨꯡꯁꯤꯈ꯭ꯔꯕ ꯑꯃ ꯂꯥꯛꯈꯤꯒꯅꯤ꯫ ꯅꯍꯥꯛꯄꯨ ꯃꯥꯅ ꯊꯦꯡꯅꯖꯕ ꯑꯗꯨꯗ ꯃꯥꯅ ꯂꯣꯏꯅꯔꯛꯄ ꯃꯅꯥꯏ ꯑꯗꯨꯒ ꯀꯣꯟꯅꯅ ꯃꯈꯣꯏ ꯑꯅꯤꯒꯤ ꯗꯣꯁ ꯀꯣꯛꯆꯗꯨꯅ ꯅꯍꯥꯛꯅ ꯃꯈꯣꯏꯒꯤ ꯃꯇꯦꯡ ꯄꯥꯡꯖꯕ ꯉꯝꯗꯨꯅ ꯃꯄꯣꯛ ꯑꯗꯨꯃ ꯂꯩꯃꯤꯟꯅꯔꯣ꯫ ꯃꯗꯨꯒꯤ ꯃꯇꯨꯡꯗ ꯃꯈꯣꯏꯅ ꯂꯩꯈꯤꯗ꯭ꯔꯕ ꯃꯇꯨꯡꯗ ꯅꯍꯥꯛꯅ ꯇꯧꯖꯔꯨꯕ ꯄꯥꯕ ꯑꯗꯨ ꯀꯣꯛꯆꯗꯨꯅ ꯑꯩꯒꯤ ꯅꯥꯛꯇ ꯂꯥꯛꯎ ꯍꯥꯏꯅ ꯇꯝꯕꯤꯈꯤꯕ ꯑꯗꯨꯒꯨꯝꯕ ꯃꯨꯅꯤ ꯑꯗꯨ ꯉꯁꯤ ꯑꯩꯈꯣꯏꯅ ꯊꯦꯡꯅꯖꯗꯨꯅ ꯑꯩꯈꯣꯏ ꯑꯅꯤꯅ ꯇꯧꯖꯔꯛꯈꯤꯕ ꯏꯄꯥꯕ ꯑꯗꯨ ꯀꯣꯛꯆꯔꯕꯅꯤ꯫ ꯍꯧꯖꯤꯛꯇꯤ ꯑꯩꯍꯥꯛ ꯑꯃꯨꯛ ꯍꯟꯅ ꯁꯦꯕꯣꯛ ꯊꯝꯗꯨꯅ ꯑꯩꯒꯤ ꯑꯋꯥꯕꯗ ꯅꯍꯥꯛꯄꯨ ꯌꯥꯎꯍꯟꯅꯤꯡꯗꯦ ꯍꯥꯏꯔꯛꯈꯤ꯫ ꯋꯥꯍꯩ ꯑꯗꯨ ꯇꯥꯔꯒ ꯇꯣꯅꯥ ꯀꯧꯕ ꯈꯣꯡ ꯇꯦꯛꯂꯝꯕ ꯅꯤꯄꯥ ꯑꯗꯨ ꯑꯃꯨꯛ ꯍꯟꯅ ꯀꯞꯂꯗꯨꯅ, ꯒꯨꯔꯨꯗꯦꯕ, ꯅꯅꯥꯏꯕꯨ ꯒꯨꯔꯨꯒꯤ ꯁꯦꯕꯥꯗ ꯀꯔꯤ ꯑꯀꯥꯏꯕ ꯌꯥꯎꯈꯤꯗꯨꯅ ꯅꯅꯥꯏꯕꯨ ꯊꯥꯗꯣꯛꯄꯤꯒꯦ ꯈꯟꯕꯤꯔꯤꯕꯅꯣ ꯍꯥꯏꯖꯔꯒ ꯍꯟꯅ ꯍꯟꯅ ꯈꯨꯔꯨꯝꯖꯔꯗꯨꯅ ꯀꯞꯆꯔꯛꯈꯤ꯫ ꯃꯥꯒꯤ ꯃꯇꯧ ꯑꯗꯨ ꯎꯔꯒ ꯂꯩꯈꯥꯝ ꯀꯧꯕ ꯑꯗꯨꯅ, ꯅꯪꯅ ꯑꯗꯨꯝꯅ ꯈꯜꯂꯕꯗꯤ ꯐꯔꯦ꯫ ꯑꯩꯅ ꯍꯥꯏꯕꯗꯤ ꯃꯃꯥꯡꯒꯤ ꯃꯄꯣꯛꯇ ꯑꯩꯅ ꯂꯥꯏ ꯅꯤꯡꯕꯗ ꯅꯪꯁꯨ ꯌꯥꯎꯕꯗꯒꯤ ꯑꯁꯨꯛ ꯋꯥꯈ꯭ꯔꯕ ꯁꯥꯞ ꯐꯪꯗꯨꯅ ꯂꯩꯈꯤꯕ ꯑꯁꯤ ꯅꯍꯥꯛ ꯄꯥꯝꯂꯝꯂꯣꯏꯗ꯭ꯔꯥ ꯈꯜꯂꯨꯕꯒꯤ ꯋꯥꯅꯤ꯫ ꯑꯗꯨꯕꯨ ꯅꯪꯅ ꯑꯩꯕꯨ ꯊꯥꯗꯣꯛꯅꯤꯡꯗ꯭ꯔꯕꯗꯤ ꯐꯔꯦ ꯍꯥꯏꯔꯛꯈꯤ꯫ ꯃꯈꯣꯏ ꯑꯅꯤꯅ ꯍꯧꯈꯤꯕ ꯃꯄꯣꯛꯀꯤ ꯋꯥꯔꯤ ꯁꯥꯟꯅꯗꯨꯅ ꯂꯩꯔꯤꯉꯩꯗ ꯀꯣꯅꯨꯡꯗꯒꯤ ꯂꯥꯟꯃꯤꯁꯤꯡꯅ ꯆꯥꯅ ꯊꯛꯅꯕ ꯄꯨꯔꯗꯨꯅ ꯂꯥꯛꯂꯤ꯫ ꯃꯈꯣꯏꯅ ꯄꯣꯠꯁꯤꯡꯗꯨ ꯄꯨꯗꯨꯅ ꯆꯪꯁꯤꯜꯂꯛꯄꯗ ꯃꯈꯣꯏ ꯑꯅꯤ ꯑꯗꯨꯅ ꯅꯨꯡꯉꯥꯏꯅ ꯐꯝꯃꯤꯟꯅꯗꯨꯅ ꯋꯥꯔꯤ ꯁꯥꯟꯅꯔꯤꯕꯗꯨ ꯎꯔꯒ ꯆꯪꯁꯤꯜꯂꯛꯇꯨꯅ ꯃꯈꯣꯏ ꯑꯅꯤꯗ ꯈꯨꯔꯨꯝꯂꯗꯨꯅ ꯆꯥꯅ ꯊꯛꯅꯕ ꯔꯥꯖꯀꯨꯃꯥꯔꯤ ꯑꯅꯤꯗꯨꯅ ꯅꯤꯡꯊꯤꯅ ꯂꯥꯡꯗꯨꯅ ꯄꯤꯔꯛꯏꯕ ꯑꯗꯨ ꯀꯠꯆꯔꯦ꯫ ꯃꯗꯨꯗ ꯃꯤꯠ ꯇꯥꯡꯂꯝꯕ ꯑꯗꯨꯅ ꯃꯃꯤꯠ ꯎꯔꯗꯨꯅ ꯍꯧꯒꯠꯂꯛꯇꯨꯅ ꯍꯥꯏꯔꯛꯈꯤ, ꯏꯕꯨꯡꯉꯣ, ꯃꯍꯥꯛꯅ ꯄꯨꯔꯛꯂꯤꯕ ꯄꯣꯠꯁꯤꯡ ꯑꯁꯤ ꯂꯧꯁꯤꯟꯗꯨꯅ ꯃꯐꯝ ꯆꯥꯅ ꯊꯝꯃꯨ꯫ ꯑꯁꯨꯝꯅ ꯍꯥꯏꯔꯕꯗ ꯈꯣꯡ ꯇꯦꯛꯂꯝꯕ ꯇꯣꯅꯥ ꯀꯧꯕ ꯑꯗꯨꯅ ꯍꯧꯒꯠꯂꯛꯇꯨꯅ ꯄꯣꯠꯁꯤꯡꯗꯨ ꯂꯧꯁꯤꯟꯗꯨꯅ ꯃꯐꯝ ꯆꯥꯅ ꯊꯝꯈ꯭ꯔꯦ꯫ ꯃꯗꯨ ꯎꯕꯗ ꯂꯥꯛꯂꯤꯕ ꯁꯒꯣꯜ ꯇꯣꯡꯕ ꯂꯥꯟꯃꯤꯁꯤꯡꯗꯨ ꯉꯛꯄꯅ ꯊꯦꯡꯈ꯭ꯔꯦ꯫ ꯅꯤꯄꯥ ꯑꯅꯤꯁꯤ ꯃꯇꯧ ꯀꯔꯝ ꯇꯧꯔꯤꯕꯅꯣ? ꯉꯁꯤ ꯑꯌꯨꯛꯇ ꯑꯩꯈꯣꯏꯅ ꯃꯈꯣꯏꯕꯨ ꯃꯐꯝ ꯑꯁꯤꯗ ꯄꯨꯗꯨꯅ ꯂꯥꯛꯄ ꯃꯇꯝꯗꯗꯤ ꯃꯈꯣꯏ ꯑꯃꯅ ꯃꯃꯤꯠ ꯇꯥꯡꯕꯅꯤ, ꯑꯃꯅ ꯃꯈꯣꯡ ꯇꯦꯛꯄꯅꯤ꯫ ꯑꯗꯨꯒ ꯍꯧꯖꯤꯛꯅ ꯃꯇꯧ ꯀꯔꯝꯅ ꯄꯨꯝꯅꯃꯛ ꯐꯔꯗꯨꯅ ꯀꯔꯤꯁꯨ ꯇꯧꯗꯅ ꯂꯩꯔꯝꯈꯤ꯫ ꯃꯈꯣꯏ ꯑꯅꯤꯒꯤ ꯃꯤꯑꯣꯏ ꯃꯤꯇꯧꯁꯨ
angakpagi mawongni yengbada pungning hunabagi masakni lanmising aduna changsilaktuna makhoi ani da khurumjai maduda khongtekpa oiramba tona kaubaduna makhoi da hairakhi ibungo khoi hayeng makhaidi na koina khurumbada aigi yamba sida khuramu lairibasi aigi di yambani lanmising du yamna ngakna leptuna laikhi maduda laikhamna hairakhi inausha na koina ining thauda tamu ngasi di khara thengle hayeng asi aina lairiba samu mayam punna kausinduna makoi amuk hada mafam masida laglaganu haina wari sagadoribani maram aduna ining thaudu yahonjaringi aduga nakoina lakpada samu taipot anitang konungdagi ahanba por'o samu mayam adugi lusingba anida ngaina pharaga aikhoi isine nawgi sadong oinaba thamhaugi aina hairibasi nakoi kawba yadi ining thauda tamo aina samu mayam kauduna lusingba ani phauraga daina arapa mi tadaba mafamda thakibadu yengningba praja yaurabasu yengbada akaiba leiti magi wado taraga lanmising adu makhoi ani bu kiba asum hengalakhi makhoi sangsilaktuna mit tanglamba aduda hana khurumjari aduga khong teklamba aduda amuk khurumjaraduna nana aikhoi amuk konungda hanjakhrage hairakhi laikhamna phare phare chacharo haiduna yathang pikhi makhoi ani du numidangi sak asi numi leringai da chathoklasi haina duna sak jare aduga haukhiba punsigi wari kaya laikhamna manai tonagi mafamda liduna tahankhi a somdana lanmising aduna konung yaurabada ningthogi mafamda makhoi ani na oihoriba pumnamak tamki loinana laikham kaubaduna ningthogi mafamda haijarakpa amadi samu ani gi taipot puru madusu ahanba oigadabani makhoi ani gi samu lamhen balusingba ani phauraga makhoi gi khongnet sa oigani su hayawi wadu taraga makhoi ani gi beba laikon karam tawi haina ningthongna hanglakhi manai sing aduna khumjarakhi ining thoi bungo makhong teklambani paduna khurumba tarabadi mit uramdabani paduda hana khurumbiu mahag aigi yambani hai makhoi ani du yamna nungsinai amana amagi wa yamna tanaba mali hairakhi ningthau adu ngakpana loikhre makhoi tamliba paw asi asumba oirabadi makhoi ani du lai amana maya tawduna aigi awaba si kanbiba lakpa oiba tare ningthauga manai singa khanariba wadu rajkumari lairik laima kaubi aduga lairik khombi kaubi aduguna taraga mayam adugi manakta sangsilaktuna lanmi singda hangjarakhi ibung singna haibiribadubu makhoi ani du kari tawi hairibano mafam aduda laibadu samu singdu kiduna sian khre hairibra natraga samu kiduna mathwai thadokre hairibra hanglakhi maduda mapaning thawna nati sasa nakhoi ani gi mapandagi ipadi kunna sarga lamba phanglaba gumbani haujik makhoi ani mak makhong tekpa mamit tangba pharaduna samu singadu hayeng nongan baga punna kausinduna mi tadaba mafamda thakini makhoi ani ge khongnet sa oinaba samu lamen bani di phaduna thamaugani hairi madubu yengningba pumnamak laktuna yengba yagani mayam pumnamak kariyamata sohaloi haihawi hairi matang aswaida wari sigi ani suba saruk loisinjari ahum suba sarukda mayamga pun amuk thengnaminarasi